ꯉꯔꯥꯡ ꯅꯨꯃꯤꯗꯥꯡ ꯍꯩꯔꯣꯛ ꯄꯥꯔꯠ 2 ꯕꯖꯥꯔꯗ ꯌꯣꯡ ꯏꯀꯥꯏꯊꯤꯕꯤ ꯍꯥꯏꯅ ꯈꯪꯅꯕ ꯁꯥ ꯑꯁꯤ ꯃꯌꯥꯝ ꯆꯪꯗꯨꯅ ꯍꯥꯠꯀꯗꯕꯒꯤ ꯀꯣꯏꯇꯥꯟ ꯇꯥꯟꯅꯔꯝꯕꯗꯒꯤ ꯃꯤꯑꯣꯏ ꯈꯔꯅ ꯁꯥ ꯑꯁꯤꯕꯨ ꯐꯥꯖꯤꯟꯗꯨꯅ ꯀꯟꯕꯤꯔꯒ ꯋꯥꯏꯜꯗꯂꯥꯏꯐ ꯄ꯭ꯔꯣꯇꯦꯛꯁꯟꯒꯤ ꯃꯤꯑꯣꯏꯁꯤꯡꯗ ꯁꯤꯟꯅꯈ꯭ꯔꯦ꯫ ꯍꯥꯏꯔꯤꯕ ꯁꯥ ꯑꯁꯤꯕꯨ ꯐꯥꯗꯨꯅ ꯋꯥꯏꯜꯗꯂꯥꯏꯐ ꯄ꯭ꯔꯣꯇꯦꯛꯁꯟꯒꯤ ꯃꯤꯑꯣꯏꯁꯤꯡꯗ ꯁꯤꯟꯅꯕꯗ ꯑꯆꯧꯕ ꯊꯧꯗꯥꯡ ꯂꯧꯈꯤꯕ, ꯍꯥꯏꯕꯗꯤ ꯁꯥ ꯑꯁꯤꯕꯨ ꯐꯥꯈꯤꯕ ꯃꯤꯑꯣꯏꯁꯤꯡ ꯑꯗꯨꯗꯤ ꯁꯥꯏꯈꯣꯝ ꯅꯟꯗ, ꯅꯤꯡꯊꯧꯖꯝ ꯖꯌꯟꯇꯀꯨꯃꯥꯔ, ꯅꯤꯡꯊꯧꯖꯝ ꯁꯥꯟꯇꯤ ꯑꯃꯗꯤ ꯅꯤꯡꯊꯧꯖꯝ ꯁꯪꯀꯔ꯫ ꯍꯥꯏꯔꯤꯕ ꯃꯤꯑꯣꯏꯁꯤꯡ ꯑꯁꯤꯅ ꯍꯥꯏꯔꯤꯕ ꯁꯥ ꯑꯁꯤꯕꯨ ꯀꯟꯕꯤꯔꯕ ꯃꯇꯨꯡꯗ ꯃꯈꯣꯏꯅ ꯋꯥꯏꯜꯗꯂꯥꯏꯐ ꯄ꯭ꯔꯣꯇꯦꯛꯁꯟꯒꯤ ꯃꯤꯑꯣꯏꯁꯤꯡꯗ ꯈꯨꯠꯁꯤꯟꯅꯈꯤꯕꯒꯤ ꯚꯤꯗꯤꯑꯣ ꯀ꯭ꯂꯤꯄꯤꯡ ꯑꯁꯤ ꯑꯃꯨꯛꯇꯪ ꯃꯌꯥꯝ ꯌꯦꯡꯃꯤꯟꯅꯁꯤ꯫ ꯀꯔꯤ ꯆꯥꯖꯥꯠꯅꯣ ꯁꯤꯕꯣ? ꯑꯩꯗꯤ ꯊꯦꯡꯅ ꯑꯗꯨꯝ ꯄꯥꯏꯔ ꯀꯥꯞꯀꯦ, ꯅꯪ ꯌꯥꯎꯔꯣꯏ꯫ ꯅꯁꯟꯅ ꯀꯥꯞꯄꯣ, ꯑꯩꯁꯦ ꯁ꯭ꯂꯣ ꯑꯣꯏꯔꯤꯁꯦ꯫ ꯌꯥꯝ ꯅꯛꯅ꯫ ꯄ꯭ꯂꯥꯁꯇꯤꯛ ꯈꯤꯇꯪ ꯊꯥꯡꯒꯠꯄꯤꯌꯨ꯫ ꯑꯣꯐꯤꯁꯇ꯫ ꯉꯥꯏꯈꯣ, ꯑꯩ ꯏꯊꯟꯇ ꯄꯥꯏꯔ ꯀꯥꯞꯄ ꯑꯃ ꯌꯥꯎꯗ꯭ꯔꯤꯕ ꯑꯩꯗꯤ꯫ ꯃꯌꯥꯝ ꯄꯨꯟ ꯌꯥꯔꯣꯏꯕ ꯑꯩꯗꯤ꯫ ꯑꯣ, ꯃꯊꯟꯇꯒꯤ ꯀꯥꯞꯄꯨ, ꯀꯥꯞꯄꯨ, ꯀꯩꯁꯨ ꯃꯌꯦꯡ ꯇꯥꯕ ꯅꯠꯇꯦ꯫ ꯌꯥꯔꯦ, ꯈꯤꯇꯪ ꯀꯩꯅꯣ ꯇꯧꯁꯦ꯫ ꯄꯨꯔꯁꯦ꯫ ꯀꯩꯅꯣꯒꯤ ꯑꯣꯐꯤꯁꯇꯗꯤ ꯀꯣꯝꯗꯅꯣ? ꯁꯣꯝ ꯂꯥꯛꯑꯣ, ꯁꯥ ꯂꯣꯏ ꯆꯣꯡꯉꯝꯃꯤꯅꯦ꯫ ꯁꯤ ꯃꯥꯅꯤ ꯃꯔꯨ ꯑꯣꯏꯅ ꯀꯛꯀꯗꯣꯏꯁꯦ꯫ ꯑꯩ ꯄꯥꯏꯔꯝꯕ ꯈꯣꯠꯂꯝꯕ ꯌꯥꯎ ꯇꯥꯔꯒꯗꯤꯀꯣ, ꯅꯨꯡꯉꯥꯏꯇꯦꯗꯅ꯫ ꯁꯥ ꯈꯔ ꯄꯥꯏꯔꯣꯏ꯫ ꯁꯥꯗ ꯑꯌꯥꯝꯕꯗꯤ ꯃꯆꯤꯟꯖꯥꯛ ꯊꯤꯕ ꯆꯠꯄ ꯃꯇꯝ ꯑꯣꯏꯔꯝꯃꯅꯤ꯫ ꯑꯣꯜꯍꯜꯂꯛꯀꯅꯤ꯫ ꯎꯗꯦ꯫ ꯇꯨ, ꯁꯣꯝꯗ ꯑꯣꯜꯂꯦ, ꯇꯨ, ꯎꯔꯦ, ꯎꯔꯦ꯫ ꯃꯈꯜ ꯅꯛꯁꯤꯟꯕꯤ꯫ ꯑꯣ, ꯎꯔꯦ, ꯎꯔꯦ꯫ ꯍꯧꯖꯤꯛ ꯎꯔꯦ꯫ ꯂꯧꯊ꯭ꯔꯥꯎꯕꯤꯅꯤ, ꯂꯧꯊ꯭ꯔꯥꯎꯕꯤ꯫ ꯂꯧꯊ꯭ꯔꯥꯎꯕꯤ ꯃꯥꯟꯗꯦ꯫ ꯑꯩꯈꯣꯏ ꯌꯨꯝꯒꯤ ꯃꯤ ꯑꯃ ꯀꯧꯁꯤꯔ ꯍꯥꯏ꯫ ꯁꯤ ꯁꯥꯁꯤꯒꯤ ꯀꯥꯟꯅꯕ, ꯗꯦꯜꯂꯤ ꯀꯥꯟꯅꯕ ꯍꯥꯏꯇꯥꯔꯦ꯫ ꯑꯗꯨꯒ ꯃꯈꯣꯏꯅ ꯑꯃꯨꯛ ꯃꯃꯤꯠꯇꯨ ꯎꯔꯦꯀꯣ, ꯍꯟꯗꯛꯇꯤ ꯐꯖꯅ꯫ ꯑꯗꯒꯤ ꯁꯤ ꯃꯊꯛꯁꯤꯗꯩ ꯅꯝꯃꯛꯀꯦ꯫ ꯍꯧꯖꯤꯛꯀꯤ ꯑꯗꯨꯃꯥꯏꯅ ꯑꯝꯇ ꯀꯥꯞꯄꯤꯌꯣ꯫ ꯁꯦꯡꯅ ꯎꯔꯅꯤ ꯁꯤꯗꯩ ꯂꯥꯎꯕꯅꯦ꯫ ꯃꯈꯣꯡꯒ ꯎꯔꯦꯀꯣ꯫ ꯁꯤꯗꯩ ꯑꯁ, ꯃꯈꯣꯡ ꯌꯦꯡꯉꯣ꯫ ꯄꯨꯔꯥ ꯈꯣꯡꯒꯤ ꯃꯤ ꯈꯣꯡꯒꯤ ꯇꯥꯏꯞ꯫ ꯃꯤ ꯈꯨꯠ ꯃꯥꯟꯗ꯭ꯔꯣ? ꯈꯣꯡ꯫ ꯁꯤꯁꯨ ꯁꯣꯝꯗꯩ ꯀꯥꯞꯄ꯫ ꯎꯏꯀꯣ? ꯎꯏ꯫ ꯁꯣꯝꯗ ꯃꯃꯥꯏ ꯂꯨ꯫ ꯐꯥꯈꯤꯕꯁꯤꯅ ꯃꯔꯝ ꯑꯣꯏꯔꯒ ꯈꯨꯁꯝ ꯑꯁꯤꯗ ꯄꯥꯜꯂꯤꯕ ꯁꯤ ꯆꯝꯄ꯭ꯔꯥꯁꯦ ꯐꯖꯅ ꯄꯥꯟꯗꯣꯏꯅꯦꯕ꯫ ꯑꯦꯋꯥꯔꯅꯦꯁꯁꯦ ꯁꯤ ꯑꯣꯏꯗꯣꯏꯅꯤꯀꯣ ꯑꯩꯈꯣꯏ꯫ ꯃꯃꯥꯡ ꯍꯟꯗꯛꯇꯤ ꯎꯔꯦ꯫ ꯈꯔ ꯈꯪꯕ ꯁꯤꯌꯥꯔ ꯇꯧꯕꯤꯌꯨ꯫ ꯃꯥꯏ ꯂꯣꯠꯁꯤꯟꯅ ꯂꯩꯔꯤꯅꯦ꯫ ꯃꯥꯏ ꯂꯣꯠꯂꯦ, ꯃꯥꯏ꯫ ꯁꯤꯒꯤꯁꯦ ꯍꯩ ꯄꯥꯜꯂꯦ꯫ ꯃꯉꯣꯟꯗ ꯀꯦꯜꯁꯤꯌꯝꯒꯨꯝꯕ, ꯑꯩꯈꯣꯏ ꯄ꯭ꯔꯣꯇꯤꯟꯒꯨꯝꯕ, ꯐꯦꯠꯀꯨꯝꯕ ꯀꯩꯝꯇ ꯄꯤꯗꯦ꯫ ꯂꯣꯠꯈꯤ, ꯌꯥꯗꯦ ꯃꯥ꯫ ꯀꯨꯏ ꯉꯥꯏꯕ ꯉꯝꯃꯔꯣꯏ, ꯁꯤ ꯀꯨꯏꯃꯟꯈ꯭ꯔꯦ꯫ ꯁꯤꯒꯤꯁꯦ, ꯁꯤ ꯄꯥꯝꯕꯤꯁꯤꯗ ꯑꯩꯈꯣꯏꯅ ꯃꯥꯒꯤ ꯚꯤꯇꯥꯃꯤꯟ ꯑꯗꯨꯁꯨ ꯎꯏ꯫ ꯀꯥꯞꯄ ꯉꯝꯈꯤꯗ꯭ꯔꯥ? ꯑꯗꯨ ꯆꯥꯡ ꯎꯏ꯫ ꯄꯥꯜꯂꯤꯁꯦ ꯀꯩꯒꯤꯅꯣ ꯍꯥꯏꯇꯥꯔꯒꯗꯤ ꯎꯗ꯭ꯔꯥ? ꯃꯉꯣꯟꯗ ꯈꯔ ꯂꯥꯞꯄꯅ ꯑꯃꯨꯛ ꯍꯦꯟꯅ ꯎꯕ ꯃꯥꯜꯂꯦ꯫ ꯁꯤ ꯃꯊꯛꯇ ꯅꯝꯃꯣ, ꯃꯊꯛꯇ꯫ ꯑꯗꯨꯗꯣ꯫ ꯑꯗꯨ ꯆꯥꯡꯗꯣ, ꯑꯗꯨ ꯆꯥꯡꯗꯣ ꯅꯠꯇꯦ꯫ ꯍꯥꯏꯕꯁꯦ꯫ ꯑꯗꯨꯗ, ꯑꯗꯨꯗ, ꯑꯗꯨꯗ꯫ ꯌꯥꯔꯦ, ꯂꯩꯕꯤꯔꯨꯅꯨꯗ, ꯋꯥꯔꯦ꯫ ꯑꯩꯈꯣꯏꯒꯤ ꯂꯧꯕꯨꯛꯇꯒ ꯑꯩꯈꯣꯏꯒꯤ ꯎꯆꯦꯛ ꯐꯥꯔꯤ ꯃꯌꯥꯝꯁꯦ, ꯎꯆꯦꯛ ꯏꯄꯨꯝ ꯑꯃꯗꯒꯤ ꯎꯆꯦꯛ ꯃꯉꯥ ꯐꯥꯈ꯭ꯔꯕ, ꯑꯗꯨꯗꯤ ꯑꯩꯈꯣꯏ ꯈꯪꯉꯦ, ꯎꯆꯦꯛꯁꯤꯅ ꯈꯪꯉꯦ꯫ ꯑꯩ ꯃꯐꯝꯁꯤꯒꯤ ꯎꯆꯦꯛ, ꯑꯩꯈꯣꯏ ꯌꯦꯡꯕꯗ ꯐꯥꯈ꯭ꯔꯦ꯫ ꯃꯔꯝ ꯑꯗꯨꯅ ꯃꯐꯝꯗ ꯊꯥꯕ ꯇꯤꯟꯁꯦ ꯃꯣꯏ ꯐꯥꯗꯦ꯫ ꯑꯩꯈꯣꯏꯒꯤ ꯐꯧꯁꯦ ꯃꯥꯡꯉꯛꯀꯗꯧꯕ ꯑꯩꯈꯣꯏ ꯃꯇꯤꯛ ꯆꯞ ꯃꯥꯟꯅꯩ, ꯃꯣꯏ ꯃꯤꯒꯨꯝꯕꯅꯦ꯫ ꯃꯤꯒꯨꯝꯕꯅꯦ꯫ ꯃꯤꯒꯨꯝꯕ ꯍꯥꯏꯗꯤ,